ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯅꯨꯡꯁꯤꯔꯝꯂꯣꯏ ꯈꯟꯕ꯭ꯔꯥ 13ꯁꯨꯕ ꯇꯥꯡꯀꯛ꯫ ꯒꯧꯔ ꯆꯩꯔꯥꯎꯕ ꯅꯨꯃꯤꯠ ꯑꯗꯣ ꯑꯌꯨꯛ ꯈꯔ ꯉꯜꯂꯞ ꯔꯥꯖ ꯔꯤꯁꯤꯍꯣꯏꯒꯤ ꯃꯌꯨꯝꯗ ꯂꯥꯛꯏ꯫ ꯃꯃꯥ ꯊꯝꯕꯥꯜ ꯃꯅꯤꯡꯗꯒꯤ ꯌꯦꯟꯁꯥꯡ ꯍꯦꯛꯂꯨꯕꯒꯤ ꯄꯣꯂꯥꯡ ꯑꯃ ꯄꯥꯏꯗꯨꯅ ꯊꯣꯛꯂꯛꯄꯗ ꯔꯥꯖ ꯂꯥꯛꯄꯒ ꯃꯄꯥ ꯆꯥꯅꯩ꯫ ꯊꯝꯕꯥꯜ ꯎꯕꯗ ꯔꯥꯖꯅ ꯍꯪꯂꯛꯂꯝꯃꯤ, "ꯔꯤꯁꯤꯕꯨ ꯏꯃꯨꯡꯗ ꯂꯩꯈꯤꯕ꯭ꯔꯥ, ꯏꯃꯥ?" ꯊꯝꯕꯥꯜ ꯔꯥꯖ ꯎꯕꯗ ꯍꯔꯥꯎꯕ ꯃꯤꯅꯣꯛ ꯑꯃꯒ, "ꯎꯝ, ꯂꯩꯈꯤꯕꯅꯤ, ꯂꯩꯈꯤꯕꯅꯤ꯫ ꯅꯪꯗꯤ ꯀꯔꯝ ꯀꯥꯟꯗ ꯊꯣꯛꯂꯛꯏꯕ?" "ꯃꯥ, ꯑꯩ ꯉꯔꯥꯡ ꯊꯣꯛꯂꯛꯄꯅꯤ꯫ ꯉꯔꯥꯡ ꯌꯨꯝꯗ ꯊꯦꯡꯅ ꯌꯧꯔꯛꯄꯗꯨꯗ ꯂꯥꯛꯄ ꯉꯝꯗ꯭ꯔꯦ꯫ ꯏꯃꯥꯒꯤ ꯐꯤ ꯑꯃꯁꯨ ꯂꯩꯔꯛꯄꯅꯤ꯫" ꯊꯝꯕꯥꯜ ꯄꯥꯏꯔꯝꯕ ꯄꯣꯂꯥꯡ ꯑꯗꯨ ꯃꯥꯡꯒꯣꯜꯗ ꯊꯝꯗꯨꯅ ꯃꯈꯥ ꯇꯥꯔꯛꯏ, "ꯅꯪꯕꯨ ꯐꯤꯒ ꯂꯩꯕ ꯍꯩꯕ꯭ꯔꯥꯅꯦ?" "ꯃꯥ, ꯐꯖꯕ꯭ꯔꯥ ꯊꯤꯕ꯭ꯔꯥ ꯍꯥꯏꯕꯗꯨꯗꯤ ꯈꯪꯗꯦ꯫ ꯏꯃꯥꯗ ꯄꯛꯆꯔꯅꯤ ꯈꯟꯅ ꯑꯩꯅ ꯂꯩꯔꯛꯄꯅꯤ꯫" ꯔꯥꯖꯅ ꯃꯃꯥꯒꯤꯅꯦ ꯍꯥꯏꯅ ꯂꯩꯔꯛꯄ ꯐꯤ ꯑꯗꯨ ꯃꯃꯥꯗ ꯄꯤꯔꯤ꯫ ꯊꯝꯕꯥꯜꯁꯨ ꯐꯤ ꯑꯗꯨ ꯂꯧꯗꯨꯅ ꯍꯥꯏꯔꯛꯏ, "ꯌꯥꯔꯦ, ꯌꯥꯔꯦ, ꯏꯆꯥꯅ ꯄꯛꯆꯔꯅꯤ ꯈꯜꯂꯗꯤ꯫ ꯑꯗꯣ ꯅꯣꯏꯗꯤ ꯉꯁꯤ ꯆꯩꯔꯥꯎꯗꯣꯏ ꯑꯣꯏꯔꯝꯅꯤꯅꯦ꯫ ꯑꯩꯈꯣꯏꯒꯤꯗꯤ ꯃꯩꯇꯩꯒꯤꯗ ꯆꯩꯔꯥꯎꯈ꯭ꯔꯦ꯫" "ꯍꯣꯏ ꯏꯃꯥ, ꯑꯗꯨꯒꯤꯁꯨ ꯂꯥꯛꯏꯅꯦ꯫ ꯔꯤꯁꯤꯗꯣ ꯑꯩꯈꯣꯏꯗ ꯆꯩꯔꯥꯎꯕ ꯌꯥꯎꯔꯨꯁꯦꯅ꯫" "ꯍꯣꯏ, ꯍꯣꯏ, ꯌꯥꯎꯔꯨꯔꯣ꯫ ꯅꯪ ꯂꯥꯛꯏꯉꯩꯁꯤꯗꯅꯦ ꯀꯗꯥꯏ ꯀꯗꯥꯏꯗꯅꯣ ꯈꯤꯇ ꯄꯨꯊꯣꯛꯎ꯫ ꯉꯔꯥꯡ ꯅꯍꯥꯟꯗꯒꯤ ꯆꯥꯛꯁꯨ ꯐꯖꯅ ꯆꯥꯗꯦ, ꯋꯥꯁꯨ ꯏꯉꯥꯡ ꯉꯥꯡꯗꯦ꯫ ꯀꯩꯗꯧꯔꯕꯅꯣ ꯈꯪꯗꯦ꯫ ꯏꯃꯥꯅꯦ ꯋꯥꯈꯜꯒ ꯇꯥꯗꯦ꯫" "ꯍꯣꯏ ꯏꯃꯥ, ꯑꯗꯨꯗꯤ ꯑꯩ ꯑꯝꯇ ꯆꯪꯉꯨꯈꯤꯒꯦ꯫" ꯔꯥꯖꯅ ꯔꯤꯁꯤꯒꯤ ꯀꯥꯗ ꯆꯪꯂꯛꯄ ꯑꯗꯨ ꯔꯤꯁꯤ ꯐꯛꯂꯥꯡꯂꯣꯝꯗ ꯑꯣꯟꯁꯤꯟꯗꯨꯅ ꯍꯤꯞꯇꯨꯅ ꯂꯩꯔꯝꯃꯤ꯫ ꯔꯥꯖ ꯆꯪꯁꯤꯜꯂꯛꯇꯨꯅ ꯐꯃꯨꯡ ꯃꯆꯤꯗꯨꯗ ꯐꯝꯃꯤ꯫ ꯀꯥꯒꯤ ꯑꯀꯣꯏꯕꯗ ꯂꯩꯅ ꯌꯦꯡꯉꯤ, ꯑꯗꯨꯒ ꯍꯥꯏꯔꯛꯏ, "ꯀꯩꯅꯣ ꯚꯥꯏ, ꯅꯪꯅ ꯇꯧꯔꯤꯁꯤꯕꯣ? ꯍꯧꯖꯤꯛ ꯐꯥꯎꯕ ꯇꯨꯝꯕ ꯍꯧꯒꯠꯇ꯭ꯔꯤꯕꯣ?" ꯈꯣꯟꯖꯦꯜ ꯑꯗꯨꯗ ꯔꯤꯁꯤꯁꯨ ꯑꯣꯟꯊꯣꯔꯛꯏ, ꯑꯗꯨꯒ, "ꯑꯦ, ꯑꯁꯨꯛ ꯉꯟꯅ? ꯑꯩꯕꯨꯗꯤ ꯉꯁꯥꯏꯅ ꯍꯧꯒꯠꯂꯦꯗ, ꯊꯕꯛ ꯂꯩꯇꯗꯅ ꯁꯨꯝ ꯍꯤꯞꯄꯝꯕꯅꯤ꯫ ꯍꯧꯒꯠꯂꯣꯁꯦ, ꯐꯤꯔꯣꯜꯒꯗꯣ ꯁꯠ ꯁꯠ ꯂꯣꯏꯁꯤꯜꯂꯣ, ꯑꯩꯈꯣꯏꯗ ꯆꯥꯛ ꯆꯥꯔꯨꯁꯦ꯫" ꯔꯤꯁꯤ ꯍꯧꯒꯠꯂꯒ ꯐꯃꯨꯡ ꯃꯌꯥꯏ ꯑꯗꯨꯗ ꯐꯝꯃꯤ꯫ "ꯑꯩ ꯇꯟꯕꯨ ꯇꯜꯂꯦꯗ, ꯏꯁꯥꯁꯦ ꯏꯍꯩ ꯍꯩꯅꯗꯦ꯫" ꯔꯥꯖꯅ ꯔꯤꯁꯤꯕꯨ ꯐꯃꯨꯡ ꯑꯗꯨꯗꯒꯤ ꯆꯤꯡꯈꯠꯂꯤ꯫ ꯌꯥꯔꯣꯏꯀꯣ, ꯑꯩ ꯁꯥꯎꯔꯛꯇꯣꯏꯅꯦ ꯌꯦꯡꯉꯣ꯫ ꯆꯥꯛ ꯆꯥꯃꯤꯟꯅꯗꯕ ꯀꯨꯏꯔꯦ ꯍꯥꯏꯔꯒ꯫ ꯁꯦ, ꯑꯩꯅ ꯅꯪꯒꯤꯅꯦꯅ ꯐꯨꯔꯤꯠ ꯑꯃ ꯂꯩꯔꯛꯄꯅꯦ, ꯑꯁꯤ ꯑꯣꯏꯅ ꯂꯤꯠꯂꯣ꯫" ꯃꯁꯤ ꯍꯥꯏꯅ ꯄꯨꯔꯛꯂꯤꯕ ꯕꯦꯒ ꯑꯗꯨ ꯄꯤꯁꯤꯜꯂꯤ꯫ ꯔꯤꯁꯤꯁꯨ ꯅꯣꯛꯂꯒ, "ꯐꯥꯒꯤ ꯇꯧꯕꯅꯤ, ꯆꯠꯂꯁꯤ꯫ ꯑꯩ ꯐꯤꯔꯣꯜ ꯑꯝꯇ ꯍꯣꯡꯈꯤꯒꯦ꯫" "ꯍꯣꯏ, ꯍꯣꯏ, ꯊꯨꯅ ꯂꯣꯏꯁꯤꯜꯂꯨ꯫ ꯃꯃꯥꯅꯅꯦ ꯉꯥꯏꯔꯒ ꯂꯩꯍꯧꯔꯕꯅꯤ꯫" ꯔꯤꯁꯤ ꯐꯤꯔꯣꯜ ꯂꯣꯏꯁꯤꯟꯕ ꯂꯣꯏꯗꯨꯅ ꯃꯈꯣꯏ ꯑꯅꯤ ꯄꯨꯟꯅ ꯊꯣꯛꯃꯤꯟꯅꯔꯛꯏ꯫ ꯊꯝꯕꯥꯜꯅ, "ꯅꯈꯣꯏꯕꯨ ꯆꯠꯇꯣꯔꯕꯣ?" ꯔꯥꯖꯅ ꯈꯨꯝꯂꯛꯏ, "ꯍꯣꯏ ꯏꯃꯥ, ꯉꯁꯤꯗꯤ ꯆꯩꯔꯥꯎꯕꯅꯤꯅ ꯊꯥꯕꯜꯒ ꯈꯔ ꯆꯣꯡꯒꯦ꯫ ꯈꯔ ꯊꯦꯡꯉꯛꯄꯁꯨ ꯌꯥꯏꯀꯣ꯫" "ꯍꯣꯏꯗ, ꯍꯣꯏꯗ, ꯅꯣꯡ ꯐꯥꯗꯣꯛꯁꯨ ꯊꯦꯡꯅ ꯍꯜꯂꯛꯄꯕꯨ ꯀꯩꯗꯧꯏ ꯍꯥꯏꯒꯦ?" ꯃꯁꯤ ꯍꯥꯏꯔꯝꯗꯨꯅ ꯃꯈꯣꯏ ꯑꯅꯤ ꯊꯣꯛꯂꯛꯂꯦ꯫ ꯔꯥꯖꯅ ꯒꯥꯔꯤ ꯑꯗꯨ ꯊꯧꯗꯨꯅ ꯔꯥꯖꯍꯣꯏꯒꯤ ꯌꯨꯝ ꯇꯥꯟꯅ ꯂꯥꯛꯂꯤ꯫ ꯒꯥꯔꯤ ꯑꯗꯨ ꯊꯧ ꯊꯧꯅ ꯔꯥꯖꯅ ꯋꯥ ꯍꯧꯗꯣꯛꯂꯛꯏ꯫ "ꯉꯁꯤ ꯊꯣꯏꯕꯤꯍꯣꯏꯒꯤ ꯂꯩꯀꯥꯏꯗ ꯊꯥꯕꯜ ꯂꯩꯕꯅꯤ꯫ ꯃꯥꯗꯤ ꯊꯥꯕꯜ ꯌꯥꯝꯅ ꯄꯥꯝꯕꯅꯤ꯫ ꯃꯥ ꯁꯣꯏꯗꯅ ꯊꯣꯛꯂꯛꯀꯗꯕ ꯃꯥꯜꯂꯤ꯫ ꯑꯗꯨꯗ ꯆꯠꯂꯒꯅꯦ, ꯋꯥꯔꯤꯗꯣ ꯐꯖꯅ ꯁꯥꯔꯣ, ꯅꯣꯏ ꯑꯅꯤ꯫" ꯔꯤꯁꯤ ꯔꯥꯖꯇ ꯈꯪꯌꯦꯡ ꯌꯦꯡꯂꯛꯏ꯫ "ꯃꯥꯕꯨ ꯊꯣꯛꯄꯨ ꯊꯣꯛꯂꯛꯀꯗ꯭ꯔꯣ?" "ꯍꯩꯃꯥ, ꯊꯣꯛꯂꯛꯄ꯭ꯔꯥ ꯌꯦꯡꯕ ꯇꯥꯔꯦꯗꯅ꯫ ꯊꯥꯕꯜ ꯆꯣꯡꯗꯁꯨ ꯌꯦꯡꯕ ꯐꯥꯎꯗꯤ ꯊꯣꯛꯂꯛꯄ ꯌꯥꯏꯗꯅ꯫" "ꯑꯩ ꯃꯥꯒ ꯎꯅꯕ ꯄꯥꯝꯗ꯭ꯔꯦꯗ꯫ ꯃꯥꯅ ꯑꯩꯁꯦ ꯀꯩ ꯈꯜꯂꯕꯅꯣ ꯈꯪꯗꯦ꯫ ꯑꯩꯗ ꯆꯤꯡꯅꯕ ꯑꯃ ꯂꯩꯔꯦ ꯍꯥꯏꯕꯗꯤ ꯑꯩ ꯈꯪꯉꯤ꯫ ꯑꯩꯒ ꯊꯦꯡꯅꯅꯤꯡꯗ꯭ꯔꯦ ꯍꯥꯏꯗꯨꯅ ꯀꯣꯏꯂꯣꯠ ꯂꯣꯠꯂꯒ ꯑꯩꯅ ꯑꯗꯨꯝ ꯇꯥꯟꯅꯗꯨꯅ ꯂꯩꯕꯁꯦ ꯑꯩ ꯏꯀꯥꯏꯔꯦ꯫" ꯅꯣꯡꯁꯥꯒꯨꯝꯅ ꯀꯜꯂꯕ ꯅꯨꯄꯥ ꯃꯥꯒꯤ ꯊꯃꯣꯏꯅꯤ꯫ ꯑꯗꯨꯕꯨ ꯁꯖꯤ ꯑꯃꯒꯤ ꯀꯣꯆꯤ ꯀꯣꯠꯂꯕ ꯋꯥꯍꯩꯗ ꯃꯥ ꯏꯀꯥꯏꯔꯦ, ꯇꯁꯦꯡꯅ ꯏꯀꯥꯏꯔꯦ꯫ "ꯃꯥꯅ ꯅꯪꯒ ꯀꯥꯏꯅꯕ ꯄꯥꯝꯂꯕꯁꯨ ꯅꯪ ꯃꯔꯝꯗꯨ ꯐꯥꯎꯗꯤ ꯈꯪꯕ ꯄꯥꯝꯗꯕ꯭ꯔꯣ? ꯑꯗꯨ ꯅꯠꯇ꯭ꯔꯕꯗꯤꯅꯦ, ꯍꯌꯦꯡꯋꯥꯏ ꯐꯥꯎꯕ ꯅꯨꯡꯉꯥꯏꯍꯧꯔꯣꯏ꯫ ꯅꯣꯏ ꯑꯅꯤ ꯀꯔꯤꯒꯨꯝꯕ ꯎꯅꯔꯕꯗꯤ ꯅꯨꯄꯥ ꯊꯣꯛꯀꯗꯕ꯫ ꯃꯥꯅ ꯁꯥꯎꯅꯤꯡꯉꯤꯗꯣ ꯀꯔꯤ ꯃꯔꯝꯒꯤꯅꯣ ꯍꯥꯏꯕꯗꯣ ꯈꯪꯗꯣꯛꯅꯕ ꯍꯣꯠꯅꯒꯗꯕꯅꯤ꯫ ꯅꯪ ꯑꯗꯨ ꯐꯥꯎꯕ ꯉꯝꯃꯣꯏꯗ꯭ꯔꯣ ꯍꯥꯏꯁꯦ? ꯅꯣꯏ ꯑꯅꯤꯅ ꯁꯨꯃꯥꯏꯅ ꯇꯧꯕꯁꯦ ꯑꯩꯈꯣꯏꯁꯨ ꯅꯨꯡꯉꯥꯏꯔꯝꯒꯅꯤꯅ ꯈꯟꯕ꯭ꯔꯣ?" ꯔꯤꯁꯤ ꯋꯥꯈꯜ ꯉꯥꯏꯍꯥꯛ ꯈꯜꯂꯤ꯫ ꯆꯨꯝꯃꯤ, ꯔꯥꯖꯅ ꯍꯥꯏꯔꯤꯕ ꯄꯨꯝꯕ꯫ ꯑꯃꯨꯛꯇꯪꯒ ꯎꯅꯗꯨꯅ ꯃꯥꯅ ꯀꯔꯤ ꯄꯥꯝꯕ ꯍꯥꯏꯕꯗꯨ ꯈꯪꯗꯣꯛꯄ ꯄꯥꯝꯃꯤ꯫ ꯃꯈꯣꯏ ꯑꯅꯤ ꯑꯁꯨꯝꯅ ꯋꯥꯔꯤ ꯁꯥꯟꯅꯅ ꯂꯥꯛꯄꯅ ꯔꯥꯖꯍꯣꯏꯒꯤ ꯃꯌꯨꯝꯁꯨ ꯌꯧꯔꯦ꯫ ꯔꯤꯁꯤ ꯂꯥꯛꯄꯗ ꯔꯥꯖꯀꯤ ꯃꯃꯥ ꯃꯄꯥ ꯍꯔꯥꯎꯖꯩ꯫ ꯃꯃꯥ ꯂꯩꯃꯅ ꯆꯥꯛ ꯂꯣꯏꯔꯝꯂꯦ꯫ ꯀꯣꯟꯊꯣꯡꯗ ꯂꯥꯏꯒꯤ ꯆꯥꯛ ꯊꯥꯔꯕ ꯃꯇꯨꯡ ꯃꯌꯥꯝ ꯑꯗꯣ ꯍꯔꯥꯎ ꯍꯔꯥꯎꯅ ꯆꯥꯛ ꯆꯥꯃꯤꯟꯅꯔꯦ꯫ ꯆꯥꯛ ꯆꯥꯕ ꯇꯣꯛꯂꯕ ꯃꯇꯨꯡꯗ ꯉꯥꯏꯍꯥꯛ ꯄꯣꯊꯥꯕ ꯑꯣꯏꯅ ꯔꯤꯁꯤ ꯔꯥꯖꯀꯤ ꯀꯥꯗ ꯃꯈꯣꯏ ꯑꯅꯤ ꯄꯨꯟꯅ ꯄꯣꯊꯥꯃꯤꯟꯅꯩ꯫ ꯔꯤꯁꯤꯅ ꯍꯥꯟꯅ ꯋꯥ ꯍꯧꯗꯣꯛꯂꯛꯏ꯫ ꯍꯥꯟꯅ ꯑꯃꯨꯛꯇꯪ ꯍꯪꯍꯧꯁꯤꯔꯣ, ꯊꯣꯏꯕꯤꯗꯣ ꯊꯥꯕꯜ ꯊꯣꯛꯇꯣꯏꯔꯥ ꯊꯣꯛꯂꯣꯏꯗ꯭ꯔꯥꯅ? ꯍꯪꯉꯣꯏꯁꯤꯗ꯫ ꯊꯥꯕꯜ ꯊꯣꯛꯀꯦ ꯈꯜꯂꯝꯃꯁꯨ ꯑꯩꯈꯣꯏ ꯂꯥꯛꯀꯅꯤ ꯍꯥꯏꯕꯗ ꯑꯃꯨꯛ ꯇꯣꯛꯈꯤꯅꯤ꯫ ꯋꯥ ꯑꯗꯨ ꯍꯥꯏꯈꯩ ꯍꯥꯏꯔꯒ ꯃꯊꯟꯇ ꯑꯃꯨꯛ ꯄꯥꯎꯈꯨꯝ ꯄꯤꯖꯔꯤ꯫ ꯔꯥꯖꯅꯁꯨ ꯍꯥꯏꯔꯛꯂꯝꯃꯤ꯫ ꯍꯣꯏ, ꯍꯣꯔꯦꯟ ꯂꯛ ꯌꯦꯡꯕ ꯍꯥꯏꯗꯨꯅꯤ꯫ ꯅꯨꯃꯤꯗꯥꯡ ꯑꯣꯏꯔꯛꯄꯒꯤ ꯈꯔ ꯃꯝꯁꯤꯜꯂꯛꯄ ꯑꯗꯥꯏꯗ ꯔꯤꯁꯤ ꯔꯥꯖꯀ ꯄꯨꯟꯅ ꯊꯥꯕꯜ ꯃꯐꯝ ꯌꯧꯁꯤꯜꯂꯛꯂꯤ꯫ ꯊꯥꯕꯜꯒꯤ ꯃ꯭ꯌꯨꯖꯤꯛ ꯑꯗꯨꯁꯨ ꯅꯨꯡꯉꯥꯏꯕ ꯇꯥꯟꯊꯥꯗ ꯊꯤꯜꯂꯤ꯫ ꯊꯥꯕꯜ ꯍꯧꯗꯣꯛꯄꯤ ꯂꯩꯁꯥꯕꯤ ꯈꯔꯒ ꯑꯉꯥꯡ ꯃꯆꯥ ꯈꯔꯒ ꯊꯥꯕꯜ ꯑꯗꯨ ꯆꯣꯡꯕ ꯍꯧꯔꯝꯃꯤ꯫ ꯔꯤꯁꯤꯒ ꯔꯥꯖꯀꯁꯨ ꯊꯥꯕꯜ ꯑꯗꯨ ꯃꯤ ꯆꯤꯟꯅꯔꯛꯇ꯭ꯔꯤꯕꯅ ꯊꯥꯕꯜ ꯒ꯭ꯔꯥꯎꯟ ꯃꯅꯥꯛꯇ ꯅꯛꯅ ꯒꯥꯔꯤ ꯑꯗꯨ ꯈꯥꯝꯗꯨꯅ ꯂꯩꯔꯤ꯫ ꯃꯈꯣꯏ ꯑꯅꯤ ꯒꯥꯔꯤ ꯃꯅꯥꯛꯇ ꯂꯦꯞꯇꯨꯅ ꯊꯣꯏꯕꯤꯕꯨ ꯊꯣꯛꯂꯛꯄ꯭ꯔꯥ ꯍꯥꯏꯅ ꯀꯣꯏꯌꯦꯡ ꯌꯦꯡꯗꯨꯅ ꯂꯩꯔꯤ꯫ ꯔꯥꯖ ꯔꯤꯁꯤꯗ ꯑꯣꯟꯁꯤꯟꯗꯨꯅ, "ꯉꯁꯤ ꯀꯔꯤꯒꯨꯝꯕ ꯊꯣꯛꯂꯛꯇ꯭ꯔꯁꯨ ꯃꯌꯨꯝꯗ ꯆꯪꯉꯨꯁꯦ꯫ ꯑꯩꯈꯣꯏ ꯂꯥꯛꯏ ꯍꯥꯏꯕꯁꯦ ꯑꯝꯇꯗꯤ ꯈꯪꯍꯜꯂꯝꯃꯁꯤ꯫" ꯃꯈꯣꯏ ꯑꯅꯤ ꯑꯁꯨꯝꯅ ꯂꯩꯔꯤꯉꯩ ꯃꯅꯤꯡꯗꯒꯤ, "ꯗꯗꯥ!" ꯔꯥꯖ, ꯔꯤꯁꯤ ꯑꯅꯤꯃꯛ ꯑꯣꯟꯊꯣꯛꯂꯒ ꯌꯦꯡꯉꯛꯏ꯫ ꯊꯥꯖ ꯂꯦꯞꯂꯒ ꯂꯩꯔꯝꯃꯤ꯫ ꯔꯤꯁꯤꯅ, "ꯑꯦ, ꯊꯥꯕꯜ ꯆꯣꯡꯗꯣꯏꯔꯣ?" "ꯆꯣꯡꯗꯣꯏꯒꯤ ꯁꯥꯔꯤ ꯁꯦꯠꯂꯤꯁꯤ ꯎꯗ꯭ꯔꯣ? ꯑꯩꯅ ꯂꯥꯛꯑꯣ ꯍꯥꯏꯕꯗꯅ ꯇꯜꯂꯦ ꯀꯥꯏꯅ ꯍꯥꯏꯔꯒ ꯑꯃꯨꯛ ꯂꯥꯛꯏꯁꯤꯕꯨ ꯁꯔꯄ꯭ꯔꯥꯏꯖ ꯇꯧꯒꯦ ꯇꯧꯔꯤꯔꯕ?" ꯊꯥꯖ ꯏꯔꯥꯡ ꯄꯨꯕ ꯃꯤꯅꯣꯛ ꯑꯃ ꯅꯣꯛꯂꯒ ꯔꯤꯁꯤꯗ ꯍꯥꯏꯔꯛꯄꯅꯤ꯫ ꯔꯤꯁꯤꯁꯨ ꯂꯨꯈꯝ ꯑꯗꯨ ꯍꯣꯠꯂꯒ, "ꯅꯠꯇꯦꯍꯦ, ꯊꯕꯛ ꯑꯃ ꯆꯠꯂꯨꯕꯅꯤ꯫ ꯑꯗꯨꯗ ꯊꯥꯕꯜ ꯂꯩꯔꯝꯕꯁꯤꯗ ꯆꯪꯉꯛꯄꯅꯤ, ꯁꯨꯝ ꯌꯦꯡꯒꯦꯅ꯫" "ꯌꯥꯔꯦ, ꯈꯪꯖꯔꯦ꯫ ꯍꯣꯔꯦꯟ ꯑꯃꯨꯛ ꯊꯦꯡꯅꯁꯦ꯫ ꯑꯩ ꯑꯁꯣꯝꯗ ꯂꯩꯔꯨꯒꯦ꯫" ꯊꯥꯖ ꯋꯥꯈꯜ ꯑꯃꯗ ꯅꯨꯡꯉꯥꯏꯅ ꯆꯠꯈ꯭ꯔꯦ꯫ ꯊꯥꯖꯅ ꯆꯠꯈ꯭ꯔꯕ ꯃꯇꯨꯡꯗ ꯔꯥꯖꯅ ꯍꯪꯂꯛꯏ, "ꯍꯧꯖꯤꯛꯀꯤꯗꯨꯕꯨ ꯀꯅꯥꯅꯣ?" "ꯍꯧꯖꯤꯛꯀꯤꯗꯨꯅꯤ, ꯊꯥꯖ ꯍꯥꯏꯗꯣ꯫" "ꯑꯁ, ꯕꯦꯔꯥꯅꯤꯍꯦ, ꯃꯥꯏ ꯋꯥꯈꯜꯗꯨ ꯌꯥꯏꯍꯦ꯫" ꯃꯁꯤ ꯍꯥꯏꯗꯨꯅ ꯔꯥꯖ ꯅꯣꯛꯂꯤ꯫ ꯔꯤꯁꯤꯅ ꯑꯃꯨꯛ, "ꯃꯥꯗꯤ ꯑꯁꯨꯃꯥꯏꯅ ꯑꯗꯨꯝ ꯀꯥꯔꯟꯗ ꯇꯥ ꯂꯩꯔꯕꯅꯤ꯫ ꯑꯩꯅ ꯀꯩꯅꯣ ꯑꯁꯤꯗ ꯍꯥꯏꯗꯣꯏꯁꯤꯕꯣ? ꯑꯁ, ꯑꯁꯤꯗꯤ ꯍꯣꯔꯦꯟ ꯕꯦꯔꯥ ꯇꯥꯔꯅꯤ꯫ ꯒꯥꯔꯤꯁꯦ ꯑꯁꯥꯏꯗ ꯂꯥꯞꯅ ꯈꯥꯝꯒꯦ꯫ ꯅꯪ ꯃꯅꯨꯡꯗꯅꯦ ꯐꯝꯃꯒ ꯑꯗꯨꯝ ꯂꯩꯔꯣ꯫ ꯊꯣꯛꯂꯛꯑꯅꯨꯀꯣ꯫ ꯑꯩ ꯊꯣꯏꯕꯤ ꯂꯥꯛꯄ꯭ꯔꯥ ꯍꯥꯏꯕꯗꯣ ꯌꯦꯡꯉꯒꯦ꯫" ꯔꯥꯖꯅ ꯒꯥꯔꯤ ꯑꯗꯨ ꯈꯔ ꯂꯥꯞꯅ ꯈꯥꯝꯗꯨꯅ ꯂꯩ꯫ ꯔꯤꯁꯤ ꯒꯥꯔꯤ ꯃꯅꯨꯡ ꯑꯗꯨꯗ ꯑꯗꯨꯃꯛ ꯐꯝꯗꯨꯅ ꯂꯩꯔꯦ꯫ ꯔꯥꯖꯅ ꯊꯣꯏꯕꯤ ꯊꯣꯛꯂꯛꯄ꯭ꯔꯥ ꯍꯥꯏꯅ ꯑꯗꯨꯃꯛ ꯌꯦꯡꯗꯨꯅ ꯂꯩꯔꯤ꯫ ꯊꯣꯏꯕꯤꯅ ꯊꯣꯛꯂꯛꯃꯟꯗ꯭ꯔꯕꯗ ꯔꯥꯖ ꯔꯤꯁꯤꯒꯤ ꯅꯥꯛꯇ ꯑꯃꯨꯛ ꯆꯪꯂꯛꯏ꯫ "ꯚꯥꯏ, ꯊꯣꯛꯂꯛꯑꯔꯣꯏꯗ꯭ꯔꯥ ꯈꯪꯗꯦ꯫ ꯐꯅꯗꯤ ꯀꯨꯏꯔꯦ ꯇꯧꯔꯤꯁꯦ꯫ ꯑꯗꯣ ꯉꯁꯥꯏꯒꯤ ꯊꯥꯖꯗꯣ ꯃꯉꯛ ꯇꯦꯛꯍꯧꯗꯣꯔꯦꯍꯦ ꯅꯪ ꯌꯦꯡꯕꯗ꯫ ꯏꯕꯥꯅꯤ ꯉꯁꯥꯏ ꯅꯪꯒ ꯂꯦꯞꯃꯤꯟꯅꯕꯗꯣ ꯃꯥꯅꯁꯨ ꯎꯈ꯭ꯔꯕꯅꯤꯅ ꯑꯩꯉꯣꯟꯗꯒꯁꯨ ꯃꯨꯟꯅ ꯃꯨꯟꯅ ꯌꯦꯡꯉꯤ꯫ ꯑꯩꯅꯅꯦ ꯎꯁꯤꯟꯅꯗꯕ ꯁꯥꯔꯒ ꯂꯩꯔꯕꯅꯤ꯫ ꯑꯗꯨꯗꯤ ꯑꯩꯈꯣꯏ ꯀꯃꯥꯏ ꯇꯧꯅꯤ? ꯉꯥꯏꯒꯦ ꯉꯥꯏꯔꯒ ꯊꯣꯛꯂꯛꯇ꯭ꯔꯗꯤ ꯀꯩ ꯀꯥꯟꯅꯩ? ꯑꯦ, ꯉꯥꯏꯈꯣꯀꯣ, ꯑꯩ ꯃꯣꯏꯒꯤ ꯃꯃꯥꯗ ꯐꯣꯟ ꯇꯧꯔꯒ ꯍꯪꯉꯒꯦ꯫" ꯔꯥꯖ ꯔꯥꯅꯤꯗ ꯀꯣꯜ ꯇꯧꯁꯤꯜꯂꯤ꯫ ꯔꯥꯅꯤ, "ꯍꯜꯂꯣ, ꯀꯩ ꯂꯩꯔꯒꯦ ꯔꯥꯖ?" "ꯃꯃꯥꯍꯣꯏꯒꯤ ꯉꯁꯤ ꯊꯥꯕꯜ ꯂꯩꯇꯕ꯭ꯔꯣ? ꯆꯩꯔꯥꯎꯕ ꯈꯨꯗꯤꯡꯒꯤ ꯊꯥꯕꯜ ꯂꯩꯕꯗꯥꯏꯅꯦ?" ꯔꯥꯖ ꯈꯪꯗꯕ ꯁꯥꯗꯨꯅ ꯔꯥꯅꯤꯗ ꯍꯪꯖꯤꯜꯂꯤ꯫ ꯔꯥꯅꯤꯁꯨ, "ꯂꯩꯌꯦ, ꯂꯩꯌꯦ꯫ ꯅꯪꯕꯨ ꯀꯗꯥꯏꯗ ꯂꯩꯒꯦ? ꯊꯥꯕꯜꯒꯤ ꯃꯈꯣꯜꯁꯨ ꯇꯥꯏ꯫" "ꯃꯥ, ꯑꯩꯁꯦ ꯊꯥꯕꯜ ꯀꯥꯎꯊꯔꯨꯒꯦꯅ ꯉꯁꯥꯏꯗꯒꯤ ꯀꯣꯏꯊꯤ ꯊꯤꯕꯅꯦ꯫ ꯃꯐꯝ ꯅꯨꯡꯉꯥꯏꯕ ꯑꯝꯇ ꯂꯩꯇꯦ꯫ ꯃꯥꯍꯣꯏꯒꯤ ꯃꯐꯝꯗꯣ ꯅꯤꯡꯁꯤꯡꯉꯛꯇꯅ ꯐꯣꯟ ꯇꯧꯔꯛꯄꯅꯦ꯫" "ꯂꯩ, ꯂꯩ꯫ ꯂꯥꯛꯑꯣ, ꯂꯥꯛꯑꯣ꯫ ꯍꯧꯕꯁꯨ ꯀꯨꯏꯗ꯭ꯔꯤ ꯃꯥꯜꯂꯤꯅꯦ꯫" "ꯑꯣ, ꯑꯗꯣ ꯃꯃꯥꯍꯣꯏꯗꯤ ꯌꯦꯡꯕ ꯊꯣꯛꯂꯛꯑꯣꯏꯗ꯭ꯔꯣ?" "ꯑꯩꯗꯤ ꯍꯣꯔꯦꯟ ꯂꯣꯏꯔꯝꯗꯥꯏꯗ ꯑꯩꯈꯣꯏ ꯊꯣꯏꯕꯤ ꯂꯧꯕ ꯑꯣꯏꯅ ꯊꯣꯛꯂꯛꯑꯒꯦ꯫" "ꯊꯣꯏꯕꯤꯁꯨ ꯆꯣꯡꯕ ꯊꯣꯛꯈꯤꯕ꯭ꯔꯣ?" "ꯍꯧꯖꯤꯛꯇ ꯃꯃꯥꯟꯅꯕꯤꯒ ꯊꯣꯛꯈꯤꯕꯅꯤꯅꯦ꯫" "ꯑꯣ, ꯑꯗꯨꯗꯤ ꯑꯩ ꯑꯃꯨꯛ ꯊꯝꯃꯒꯦ, ꯃꯥ꯫" ꯔꯥꯖ ꯐꯣꯟ ꯑꯗꯨ ꯀꯛꯂꯕ ꯃꯇꯨꯡꯗ ꯔꯤꯁꯤꯗ ꯑꯣꯟꯁꯤꯟꯗꯨꯅ, "ꯅꯗꯥꯎꯗꯤ ꯌꯥꯏꯍꯦ ꯏꯕꯣ, ꯍꯧꯖꯤꯛꯇ ꯊꯣꯛꯈꯤꯗ ꯉꯥꯏꯔꯤ ꯍꯥꯏꯌꯦ꯫ ꯃꯃꯥꯁꯨ ꯄꯥꯛ ꯊꯣꯛꯂꯛꯈꯤꯔꯣꯏ꯫ ꯑꯩꯅꯦ ꯑꯝꯇ ꯌꯦꯡꯉꯨꯒꯦꯀꯣ, ꯅꯪ ꯁꯤꯗ ꯂꯩꯔꯝꯃꯣ꯫" ꯊꯣꯏꯕꯤ ꯀꯥ ꯍꯦꯟꯅ ꯀꯦꯗꯦ, ꯏꯆꯝ ꯆꯝꯅ ꯀꯦꯔꯒ ꯃꯁꯝ ꯑꯗꯨ ꯉꯛꯁꯝ ꯃꯄꯥꯗꯒꯤ ꯈꯔ ꯍꯦꯜꯂꯞꯅ ꯁ꯭ꯇ꯭ꯔꯦꯠꯇ ꯊꯥꯗꯔꯤ꯫ ꯑꯉꯧꯕ ꯐꯅꯦꯛ ꯃꯄꯥꯟ ꯅꯥꯏꯕ ꯑꯃ ꯁꯦꯠ, ꯕ꯭ꯂꯦꯛ ꯃꯆꯨꯒꯤ ꯐꯨꯔꯤꯠ ꯑꯃ ꯂꯤꯠꯇꯨꯅ ꯌꯥꯝꯅ ꯆꯝꯅ ꯂꯥꯛꯂꯝꯃꯤ꯫ ꯀꯨꯆꯨꯁꯨ ꯂꯝꯉꯥꯟꯕꯅꯤꯅ ꯌꯥꯝꯅ ꯀꯦꯗ꯭ꯔꯕꯁꯨ ꯏꯆꯝ ꯆꯝꯅ ꯌꯦꯡꯕꯗ ꯅꯤꯡꯊꯤꯖꯩ꯫ ꯉꯥꯏꯍꯥꯛ ꯂꯩꯔꯒ ꯂꯥꯏꯖꯒ ꯄꯨꯟꯅ ꯊꯥꯕꯜ ꯆꯣꯡꯕ ꯍꯧꯅꯕ ꯊꯥꯕꯜ ꯒ꯭ꯔꯥꯎꯟ ꯑꯗꯨꯗ ꯆꯪꯕ ꯍꯧꯏ꯫ ꯊꯣꯏꯕꯤ ꯂꯥꯏꯖꯗ ꯑꯣꯟꯁꯤꯟꯗꯨꯅ, ꯉꯁꯤꯗꯤ ꯀꯨꯏꯅ ꯆꯣꯡꯂꯣꯏꯁꯤꯀꯣ꯫ ꯉꯥꯏꯍꯥꯛꯇꯪ ꯆꯣꯡꯂꯒ ꯌꯨꯝꯗ ꯍꯜꯂꯁꯤ꯫" ꯂꯥꯏꯖ ꯁꯨꯛꯇꯣꯛꯂꯒ ꯊꯣꯏꯕꯤꯗ ꯌꯦꯡꯉꯤ꯫ "ꯇꯥꯅꯤꯡꯗꯦ꯫ ꯀꯩꯅꯣ? ꯍꯧꯕꯗ ꯉꯥꯏꯔꯤ, ꯇꯥꯅꯤꯡꯗꯕ ꯋꯥ ꯉꯥꯛꯇ ꯉꯥꯡꯉꯤ꯫ ꯕꯤꯠꯀ ꯂꯩꯇꯦ꯫" ꯃꯈꯣꯏ ꯑꯅꯤꯗꯨ ꯋꯥ ꯍꯥꯏꯅ ꯍꯥꯏꯅꯅ ꯆꯣꯡꯕ ꯍꯧꯏ꯫ ꯉꯥꯏꯍꯥꯛ ꯆꯣꯡꯂꯕ ꯃꯇꯨꯡ ꯊꯣꯏꯕꯤꯒꯤ ꯈꯨꯠ ꯑꯗꯨ ꯆꯦꯠꯅ ꯄꯥꯏꯁꯤꯜꯂꯛꯏ꯫ ꯊꯣꯏꯕꯤ ꯌꯦꯡꯈꯠꯂꯨꯕꯗ ꯔꯤꯁꯤꯅ ꯄꯥꯏꯗꯨꯅ ꯂꯩꯔꯝꯃꯤ꯫ ꯑꯅꯤ ꯑꯗꯨ ꯋꯥꯍꯩ ꯑꯃ ꯐꯥꯎꯕ ꯍꯥꯏꯅꯗꯕꯤ ꯊꯥꯕꯜ ꯔꯥꯎꯟ ꯑꯗꯨ ꯀꯣꯏꯔꯤ꯫ "ꯊꯣꯏꯕꯤ, ꯑꯁꯥꯏꯐꯥꯎꯗ ꯊꯣꯛꯂꯛꯑꯣ꯫" ꯊꯥꯕꯜ ꯃꯈꯣꯜ ꯑꯗꯨꯅ ꯔꯤꯁꯤꯅ ꯍꯥꯏꯔꯤꯕꯗꯨ ꯇꯥꯗ꯭ꯔꯦ꯫ ꯊꯣꯏꯕꯤ ꯅꯥꯀꯜ ꯌꯦꯠ ꯑꯗꯨ ꯀꯣꯏꯌꯦꯡ ꯌꯦꯡꯉꯤ꯫ ꯔꯤꯁꯤ ꯑꯃꯨꯛꯀꯁꯨ ꯊꯣꯏꯕꯤꯒꯤ ꯅꯥꯀꯣꯡ ꯃꯌꯥꯗ ꯆꯪꯁꯤꯜꯂꯛꯇꯨꯅ ꯑꯃꯨꯛꯀ ꯍꯥꯏꯔꯛꯏ, "ꯊꯣꯏ, ꯑꯁꯥꯏꯐꯥꯎꯗ ꯊꯣꯛꯂꯛꯑꯣ ꯍꯥꯏꯕꯅꯤ꯫" ꯊꯣꯏꯕꯤ ꯔꯤꯁꯤꯗ ꯃꯨꯟꯅ ꯌꯦꯡꯂꯝꯂꯒ ꯄ꯭ꯔꯞ ꯄ꯭ꯔꯞ ꯊꯣꯛꯈ꯭ꯔꯦ꯫ ꯂꯥꯏꯖꯗꯤ ꯀꯔꯤꯁꯨ ꯈꯟꯗꯅ ꯂꯩꯍꯧꯔꯤ꯫ ꯊꯣꯏꯕꯤꯕꯨ ꯀꯧꯗꯨꯅ ꯔꯤꯁꯤ ꯏꯟꯅꯔꯛꯏ꯫ ꯃꯤ ꯄꯨꯝꯕ ꯔꯤꯁꯤꯅ ꯀꯧꯗꯨꯅ ꯆꯠꯂꯤꯕꯗꯨꯗ ꯂꯣꯏꯅ ꯌꯦꯡꯅꯩ꯫ ꯊꯥꯖꯁꯨ ꯔꯤꯁꯤꯅ ꯊꯣꯏꯕꯤꯒꯤ ꯃꯇꯨꯡ ꯏꯟꯅꯗꯨꯅ ꯆꯠꯈꯤꯕ ꯑꯗꯨꯗ ꯀꯔꯤ ꯇꯧꯕ ꯌꯥꯎꯔꯕꯅꯣ ꯈꯟꯅ ꯌꯦꯡꯗꯨꯅ ꯂꯩꯍꯧꯏ꯫ ꯑꯗꯨꯕꯨ ꯑꯗꯣꯝꯗ ꯊꯣꯏꯅ ꯈꯟꯖꯤꯜꯂꯨꯗ꯭ꯔꯦ꯫ ꯊꯣꯏꯕꯤꯗꯨ ꯃꯤ ꯈꯔ ꯍꯥꯡꯕ ꯑꯗꯥꯏꯗ ꯆꯞ ꯂꯦꯞꯇꯨꯅ ꯂꯩ꯫ ꯔꯤꯁꯤꯅ ꯆꯪꯁꯤꯜꯂꯛꯇꯨꯅ, "ꯊꯣꯏꯕꯤ, ꯅꯪ ꯅꯪꯒꯤ ꯅꯐꯝꯗ ꯋꯥ ꯑꯃ ꯐꯥꯎꯕ ꯍꯥꯏꯕꯒꯤ ꯇꯥꯟꯖꯥ ꯄꯤꯕꯤꯔꯔꯣꯏꯗ꯭ꯔꯥ?" "ꯅꯍꯥꯟꯅ ꯄꯤꯈ꯭ꯔꯗꯨꯗꯤ?" "ꯃꯗꯨꯒꯤ ꯄꯥꯎꯈꯨꯝꯗꯨ ꯅꯠꯇꯤꯌꯦ ꯑꯩꯅ ꯄꯥꯝꯂꯤꯕꯁꯦ꯫ ꯑꯩꯅ ꯀꯔꯤ ꯁꯣꯏꯈ꯭ꯔꯒꯦ? ꯇꯁꯦꯡꯅ ꯅꯪꯒꯤꯁꯦ ꯏꯐꯝꯗꯒꯤ ꯂꯥꯞꯂꯒꯦ ꯈꯜꯂꯤꯔꯣ?" "ꯀꯨꯏꯔꯦ ꯑꯩꯗꯤ ꯅꯪꯉꯣꯟꯗꯒꯤ ꯂꯥꯞꯊꯣꯛꯄ꯫" ꯊꯣꯏꯕꯤ ꯃꯃꯥꯏ ꯑꯗꯨ ꯂꯩꯊꯣꯛꯂꯒ ꯂꯦꯞꯂꯒ ꯑꯗꯨꯃꯛ ꯈꯨꯝꯂꯛꯏ꯫ ꯔꯤꯁꯤꯁꯨ, "ꯊꯣꯏꯕꯤ꯫" ꯃꯈꯣꯏ ꯑꯅꯤꯅ ꯇꯧꯔꯤꯕꯗꯨ ꯔꯥꯖ ꯂꯥꯞꯅ ꯎꯏ꯫ ꯊꯣꯏꯕꯤꯒꯤ ꯃꯅꯥꯛꯇ ꯔꯥꯖꯁꯨ ꯆꯪꯁꯤꯜꯂꯛꯇꯨꯅ, "ꯊꯣꯏꯕꯤ, ꯅꯪꯅ ꯄꯦꯟꯗꯕꯗꯣ ꯀꯔꯤꯅꯣ? ꯁꯦꯡꯅ ꯍꯥꯏꯅꯧꯋꯣ꯫ ꯑꯩꯈꯣꯏꯅ ꯅꯪ ꯉꯥꯏꯔꯤꯁꯦ ꯌꯥꯝ ꯀꯨꯏꯔꯕꯅꯤ꯫" ꯊꯣꯏꯕꯤ ꯔꯥꯖꯇ ꯑꯣꯟꯁꯤꯟꯗꯨꯅ, "ꯗꯥ ꯔꯥꯖ, ꯁꯥꯎꯒꯅꯨ꯫ ꯀꯣꯟꯅ ꯃꯇꯥꯡ ꯆꯥꯕꯗ ꯐꯖꯅ ꯎꯅꯔꯒꯦ꯫" ꯔꯥꯖ ꯈꯣꯟꯖꯦꯜ ꯀꯟꯈꯠꯂꯛꯏ꯫ "ꯃꯇꯥꯡ ꯆꯥꯕ ꯍꯥꯏꯕꯨ ꯀꯩꯅꯣ? ꯁꯤꯗꯒꯤ ꯍꯦꯟꯅ ꯃꯇꯥꯡ ꯆꯥꯕ ꯂꯩꯔꯔꯣꯏ ꯊꯣꯏꯕꯤ꯫ ꯅꯪꯒꯤ ꯃꯑꯣꯡ ꯑꯁꯦ ꯑꯩ ꯁꯥꯎꯔꯛꯀꯅꯤ ꯅꯪ꯫" ꯔꯥꯖ ꯑꯃꯨꯛꯁꯨ ꯇꯞꯊꯅ, "ꯅꯪ ꯑꯩꯒꯤ ꯃꯥꯏ ꯌꯦꯡꯗꯨꯅ ꯑꯃꯨꯛꯇꯪꯗꯤ ꯎꯅꯧꯋꯣ꯫ ꯁꯤꯅ ꯂꯥꯁ ꯑꯣꯏꯒꯦ ꯍꯥꯏꯔꯕꯁꯨ ꯑꯣꯏꯔꯣ꯫ ꯅꯪꯅ ꯃꯉꯣꯟꯗ ꯅꯨꯡꯉꯥꯏꯇꯕꯁꯤꯡ ꯑꯗꯣ ꯍꯥꯏꯔꯣꯕ꯫" ꯊꯣꯏꯕꯤ ꯇꯨꯃꯤꯟꯅ ꯂꯦꯞꯂꯒ ꯂꯩ, ꯀꯔꯤꯁꯨ ꯈꯨꯝꯂꯛꯇꯦ꯫ ꯔꯥꯖ ꯃꯈꯥ ꯇꯥꯔꯛꯏ꯫ "ꯃꯐꯝꯁꯦ ꯃꯤ ꯌꯥꯝꯅ ꯂꯩ꯫ ꯂꯩꯀꯥꯏꯒꯤ ꯃꯤꯅ ꯎꯔꯕꯗꯤ ꯌꯥꯝ ꯅꯨꯡꯉꯥꯏꯇꯦ꯫ ꯑꯁ꯭ꯋꯥꯏꯗ ꯆꯠꯂꯁꯦ, ꯑꯗꯨꯒ ꯐꯖꯅ ꯋꯥꯔꯤꯗꯨ ꯁꯥꯔꯣ꯫ ꯂꯥꯛꯑꯣ ꯊꯣꯏꯕꯤ꯫" ꯔꯥꯖꯅ ꯍꯥꯏꯕꯗꯒꯤ ꯃꯈꯣꯏ ꯑꯍꯨꯝ ꯑꯗꯨ ꯊꯥꯕꯜ ꯃꯐꯝ ꯑꯗꯨꯗꯒꯤ ꯒꯥꯔꯤ ꯊꯧꯔꯒ ꯈꯔ ꯆꯠꯊꯣꯛꯂꯒ ꯃꯤ ꯀꯌꯥ ꯆꯠꯅꯗꯕ ꯂꯝꯕꯤ ꯑꯃꯗ ꯊꯧꯔꯛꯏ꯫ ꯑꯍꯨꯝ ꯑꯗꯨ ꯒꯥꯔꯤ ꯃꯅꯨꯡꯗ ꯋꯥꯔꯤ ꯑꯃ ꯐꯥꯎꯕ ꯁꯥꯗꯦ꯫ ꯈꯔ ꯆꯠꯂꯒ ꯒꯥꯔꯤ ꯑꯗꯨ ꯈꯥꯝꯃꯤ꯫ ꯑꯗꯨꯒ ꯔꯥꯖꯅ, "ꯅꯣꯏ ꯑꯅꯤ ꯋꯥꯔꯤ ꯁꯥꯟꯅꯧꯀꯣ, ꯑꯩ ꯑꯁ꯭ꯋꯥꯏꯗ ꯑꯩꯈꯣꯏ ꯁꯥꯏꯒ ꯋꯥꯔꯤ ꯁꯥꯔꯨꯒꯦ꯫ ꯈꯠꯇꯤ ꯈꯠꯅꯅꯨꯀꯣ, ꯐꯖꯅ ꯆꯝꯊꯣꯛꯅꯧ꯫" ꯔꯥꯖ ꯑꯅꯨꯗ ꯐꯣꯟ ꯇꯧꯗꯨꯅ ꯒꯥꯔꯤꯗꯒꯤ ꯀꯨꯝꯊꯈ꯭ꯔꯦ꯫ ꯔꯥꯖ ꯑꯅꯨꯒ ꯃꯄꯥꯟꯗ ꯐꯣꯟꯗ ꯋꯥꯔꯤ ꯁꯥꯗꯨꯅ ꯂꯩꯔꯤ꯫ ꯁꯣꯝꯗꯅ ꯔꯤꯁꯤ, ꯊꯣꯏꯕꯤ ꯋꯥ ꯑꯃꯠꯇ ꯉꯥꯡꯅꯗꯅ ꯐꯅ ꯀꯨꯏꯅ ꯂꯩꯔꯤ꯫ ꯔꯤꯁꯤꯅ ꯃꯃꯥꯡꯒꯤ ꯁꯤꯠꯇ ꯐꯝꯃꯤ, ꯊꯣꯏꯕꯤꯅ ꯃꯅꯤꯡꯗ ꯐꯝꯂꯤ꯫ ꯔꯤꯁꯤꯅ ꯊꯣꯏꯕꯤꯗ ꯌꯦꯡꯂꯛꯂꯤ꯫ ꯊꯣꯏꯕꯤꯁꯨ ꯔꯤꯁꯤꯗ ꯌꯦꯡꯗꯨꯅ ꯂꯩꯔꯝꯕꯅꯤ꯫ ꯑꯗꯨꯕꯨ ꯔꯤꯁꯤꯅ ꯌꯦꯡꯂꯛꯄꯗ ꯊꯣꯏꯕꯤ ꯊꯣꯡꯅꯥꯎꯔꯣꯝꯗ ꯃꯃꯥꯏ ꯑꯗꯨ ꯐꯠ ꯂꯩꯊꯣꯛꯇꯨꯅ ꯂꯩꯈꯤ꯫ ꯔꯤꯁꯤ ꯇꯞꯅ, "ꯍꯧꯖꯤꯛꯁꯨ ꯁꯥꯎꯔꯤꯕꯣ?" "ꯑꯩ ꯀꯅꯥꯗꯁꯨ ꯁꯥꯎꯗꯦ꯫ ꯀꯩ ꯍꯥꯏꯅꯤꯡꯕ ꯂꯩꯒꯦ? ꯍꯥꯏꯒꯗꯕꯗꯣ ꯁꯠ ꯍꯥꯏꯔꯣ꯫ ꯏꯕꯥꯅꯤ ꯉꯁꯤ ꯎꯅꯔꯤꯕꯁꯤꯅ ꯑꯔꯣꯏꯕ ꯑꯣꯏꯁꯦ꯫" "ꯀꯩꯒꯤꯅꯣ ꯅꯪꯅ ꯑꯗꯨꯛ ꯀꯟꯕ ꯐꯤꯔꯦꯞ ꯂꯧꯔꯤꯗꯨꯕꯣ? ꯅꯪꯅ ꯑꯗꯨꯝꯅ ꯁꯥꯎꯕꯒꯤ ꯃꯔꯝ ꯑꯃꯗꯤ ꯁꯣꯏꯗꯅ ꯂꯩꯔꯝꯒꯅꯤ꯫ ꯍꯥꯏꯔꯛꯑꯣ ꯑꯩꯉꯣꯟꯗ꯫" "ꯃꯗꯨꯗꯤ ꯅꯁꯥꯅ ꯈꯪꯖꯒꯗꯕꯅꯤ꯫" ꯊꯣꯏꯕꯤ ꯔꯤꯁꯤꯗ ꯃꯨꯟꯅ ꯊꯧꯔꯕꯤ ꯃꯤꯠꯁꯅꯥ ꯑꯗꯨꯅ ꯌꯦꯡꯂꯛꯏ꯫ ꯔꯤꯁꯤ ꯈꯣꯟ ꯈꯔ ꯀꯟꯇꯛꯅ, "ꯑꯩꯅ ꯈꯪꯗꯕꯗꯨꯅꯤ ꯅꯪꯉꯣꯟꯗ ꯍꯥꯏꯔꯛꯏꯁꯦ꯫" ꯔꯤꯁꯤ ꯀꯜꯂꯝꯕ ꯈꯣꯟꯖꯦꯜ ꯑꯗꯨ ꯅꯧꯊꯔꯛꯄꯗ ꯀꯞꯉꯥꯡ ꯇꯧꯔꯛꯏ꯫ "ꯅꯪꯅ ꯑꯩꯁꯦ ꯀꯔꯤꯒꯤꯅꯣ ꯑꯁꯨꯛ ꯌꯥꯝꯅ ꯋꯥꯍꯜꯂꯤꯁꯤꯕꯣ? ꯅꯨꯃꯤꯠ ꯀꯌꯥꯅꯤ ꯅꯪꯕꯨ ꯎꯗꯕꯗ ꯑꯩ ꯀꯌꯥꯝꯅ ꯋꯥꯔꯝꯒꯅꯤ ꯅꯪ ꯈꯪꯗꯕ꯭ꯔꯣ? ꯅꯪꯇꯕꯨ ꯈꯧꯔꯥꯡꯅ ꯉꯥꯏꯔꯛꯂꯤꯕ ꯑꯩꯕꯨ ꯅꯪꯅ ꯍꯔꯥꯎꯅ ꯀꯧꯕꯗꯤ ꯂꯥꯏꯔꯗꯅ ꯑꯩꯕꯨ ꯎꯔꯒ ꯂꯣꯠꯀꯦ ꯀꯔꯤꯒꯤ ꯍꯣꯠꯅꯔꯤ? ꯊꯣꯏ, ꯅꯪ ꯑꯩꯕꯨ ꯂꯥꯞꯅꯕ ꯄꯥꯝꯂꯕꯁꯨ ꯇꯁꯦꯡꯅ ꯍꯥꯏꯌꯨ꯫ ꯑꯩꯕꯨ ꯅꯪꯅ ꯏꯔꯥꯜ ꯁꯤꯔꯝꯗꯨꯅ ꯂꯥꯞꯊꯣꯛꯀꯦ ꯈꯟꯕꯗꯨꯗꯤ ꯑꯩ ꯄꯥꯝꯗꯦ꯫" ꯊꯣꯏꯕꯤ ꯃꯤꯠꯂꯨꯗ ꯄꯤꯒꯤ ꯏꯔꯥ ꯆꯦꯜꯂꯗꯨꯅ, ꯑꯩ ꯊꯃꯣꯏ ꯄꯥꯟꯗꯕꯤ ꯅꯠꯇꯦ꯫ ꯃꯔꯝ ꯑꯃꯠꯇ ꯂꯩꯇꯅ ꯑꯩꯒꯤ ꯅꯨꯡꯁꯤꯕꯕꯨ ꯂꯥꯞꯅꯔꯁꯦ ꯍꯥꯏꯗꯨꯅ ꯍꯦꯛꯇ ꯇꯔꯥꯏꯅ ꯍꯥꯏꯒꯗꯕꯤꯗꯨꯁꯨ ꯑꯩ ꯅꯠꯇꯦ꯫ ꯊꯣꯏ, ꯅꯪꯒꯤ ꯈꯣꯟꯖꯦꯜꯗꯣ ꯇꯥꯕ ꯐꯪꯗ, ꯅꯪꯒꯤ ꯃꯥꯏꯊꯣꯡꯁꯨ ꯎꯕ ꯐꯪꯗ ꯀꯌꯥꯗ ꯋꯥꯈꯤꯕ, ꯃꯩꯔꯤ ꯊꯛꯇ ꯂꯪꯈꯠꯄꯤꯔꯕꯒꯨꯝꯅ ꯑꯩꯅ ꯈꯟꯖꯈꯤꯕ, ꯍꯜꯂꯛꯂꯔꯣꯏ ꯑꯩꯒꯤ ꯄꯨꯟꯁꯤꯗ ꯍꯥꯏꯗꯨꯅ ꯂꯥꯡꯇꯛꯅꯔꯝꯕ ꯑꯩꯒꯤ ꯄꯨꯟꯁꯤꯅ ꯅꯪꯕꯨ ꯑꯍꯥꯟꯕ ꯎꯖꯕ ꯃꯤꯀꯨꯞꯇ ꯀꯌꯥꯗ ꯍꯔꯥꯎꯖꯕ꯫ ꯅꯪꯗꯤ ꯑꯩꯕꯨ ꯎꯔꯒ ꯍꯔꯥꯎꯈꯤꯗꯕ꯭ꯔꯣ? ꯑꯩꯅ ꯁꯥꯒꯠꯆꯔꯨꯕ ꯑꯁꯥ ꯀꯌꯥ ꯀꯥꯏꯈ꯭ꯔꯁꯅꯨ ꯈꯟꯅ ꯅꯪꯒꯤ ꯅꯐꯝꯗꯗꯤ ꯌꯦꯠꯂꯔꯣꯏ ꯈꯟꯈꯤꯕꯅꯤ꯫ ꯋꯥꯖꯔꯁꯅꯨ ꯑꯩꯒꯤ ꯊꯃꯣꯏꯁꯦ ꯍꯥꯏꯅ ꯅꯪꯒꯤ ꯊꯃꯣꯏꯕꯨ ꯈꯪꯂꯨꯗꯕꯒꯤꯅꯦ ꯑꯩꯅ ꯉꯁꯤ ꯐꯪꯂꯤꯕ ꯑꯁꯦ꯫ ꯔꯤꯁꯤ ꯁꯥꯎꯅ ꯊꯣꯏꯕꯤꯗ ꯑꯣꯟꯁꯤꯟꯗꯨꯅ ꯂꯥꯎꯁꯤꯜꯂꯛꯏ꯫ ꯊꯣꯏ, ꯀꯩꯒꯤꯅꯣ ꯅꯪꯅ ꯑꯩꯕꯨ ꯑꯁꯨꯛ ꯌꯥꯝꯅ ꯑꯣꯠꯂꯤꯕ? ꯅꯪꯒꯤ ꯅꯨꯡꯁꯤꯕꯗ ꯃꯤꯀꯨꯞ ꯈꯨꯗꯤꯡꯒꯤ ꯉꯥꯎꯖꯗꯨꯅ ꯂꯩꯔꯤꯕ ꯑꯩꯁꯦ ꯀꯔꯤꯒꯤꯅꯣ ꯑꯩꯒꯤ ꯊꯃꯣꯏ ꯑꯁꯦ ꯃꯆꯦꯠ ꯃꯆꯦꯠ ꯇꯥꯅ ꯊꯨꯒꯥꯏꯔꯤꯕ? ꯅꯪ ꯑꯩꯒ ꯀꯥꯏꯅꯕ ꯄꯥꯝꯂꯕꯁꯨ ꯑꯩꯅ ꯁꯣꯏꯈꯤꯕ ꯃꯔꯝ ꯑꯗꯨꯇꯗꯤ ꯅꯪ ꯍꯥꯏꯔꯝꯃꯣ꯫ ꯑꯩꯅ ꯉꯁꯤ ꯆꯥꯛꯂꯤꯕ ꯃꯩꯆꯥꯛ ꯑꯁꯦ ꯀꯣꯛꯂꯒꯦ ꯊꯣꯏꯕꯤ꯫ ꯄꯥꯈꯣꯡ ꯑꯣꯏꯅ ꯆꯟꯗꯨꯅ ꯂꯩꯔꯅꯨ꯫ ꯊꯣꯏꯕꯤꯁꯨ ꯈꯣꯟ ꯀꯜꯂꯞꯅ ꯍꯥꯏꯔꯛꯏ꯫ ꯅꯪꯅ ꯑꯩꯒꯤ ꯊꯃꯣꯏꯗꯤ ꯑꯣꯠꯈꯤꯗꯕ꯭ꯔꯣ? ꯅꯪꯅ ꯆꯥꯛꯂꯤꯕ ꯑꯗꯨꯅ ꯑꯩꯗꯤ ꯆꯥꯛꯂꯝꯂꯣꯏ ꯈꯟꯕ꯭ꯔꯣ? ꯍꯥꯏꯔꯒꯦ ꯇꯥꯔꯣ꯫ ꯅꯪꯅ ꯈꯪꯅ ꯈꯪꯅ ꯈꯪꯁꯤꯟꯅꯗ꯭ꯔꯕꯅꯤꯅ꯫ ꯑꯩ ꯁꯤꯜꯆꯔꯗꯒꯤ ꯍꯜꯂꯛꯄ ꯅꯨꯃꯤꯠꯅꯤ꯫ ꯅꯪꯒꯤ ꯅꯅꯥꯛꯇ ꯆꯠꯃꯤꯟꯅꯔꯨꯁꯤ ꯍꯥꯏꯅ ꯏꯃꯥꯟꯅꯕꯤ ꯂꯥꯏꯖꯍꯣꯏꯗ ꯆꯠꯂꯦ꯫ ꯅꯨꯃꯤꯠꯇꯨꯒꯤ ꯊꯧꯗꯣꯛ ꯑꯗꯨ ꯅꯤꯡꯁꯤꯡꯂꯛꯏ꯫ ꯊꯣꯏꯕꯤ ꯂꯥꯏꯖꯕꯨ ꯀꯧ ꯀꯧꯗꯨꯅ ꯆꯪꯂꯛꯏ꯫ ꯂꯥꯏꯖ! ꯂꯥꯏꯖ! ꯂꯥꯏꯖꯁꯨ, "ꯍꯩꯃꯥ, ꯅꯪꯗꯤ ꯀꯔꯝ ꯀꯥꯟꯗ ꯂꯥꯛꯀꯦ?" "ꯍꯧꯖꯤꯛꯇ ꯂꯥꯛꯄꯅꯦ꯫ ꯑꯗꯣ ꯅꯪꯕꯨ ꯀꯩꯗꯧꯔꯤꯅꯣ? ꯊꯕꯛ ꯑꯝꯇ ꯆꯠꯃꯤꯟꯅꯧꯔꯨꯁꯦ꯫" "ꯃꯦꯒꯤ ꯍꯧꯔꯤꯅꯦ꯫ ꯁꯤ ꯆꯥꯈꯤꯁꯦ, ꯉꯥꯏꯈꯨꯑꯣ꯫ ꯆꯦꯆꯦꯒꯤ ꯀꯥꯗ ꯅꯪ ꯐꯝꯃꯝꯃꯣ꯫" ꯊꯣꯏꯕꯤ ꯂꯥꯏꯖꯒꯤ ꯃꯆꯦꯒꯤ ꯀꯥꯗ ꯐꯝꯂꯤ꯫ ꯇꯥꯟꯖꯥꯗꯨꯗ ꯇꯦꯕꯜ ꯃꯊꯛꯇ ꯂꯩꯔꯤꯕ ꯐꯣꯟ ꯑꯗꯨ ꯂꯥꯛꯄꯗꯨꯗ ꯊꯣꯏꯕꯤ ꯍꯥꯏꯐꯦꯠ ꯍꯧꯒꯠꯇꯨꯅ ꯌꯦꯡꯂꯨꯏ꯫ ꯋꯥꯆꯦꯞꯀꯤ ꯚꯣꯏꯁ ꯀꯣꯜꯅꯤ꯫ ꯊꯋꯥꯏ ꯍꯥꯏꯅ ꯁꯦꯚ ꯇꯧꯔꯒ ꯔꯤꯁꯤꯒꯤ ꯗꯤꯄꯤ ꯏꯆꯥꯎ ꯆꯥꯎꯅ ꯆꯣꯡꯊꯣꯛꯄ ꯑꯗꯨ ꯊꯣꯏꯕꯤꯅ ꯎꯔꯦ꯫ ꯊꯣꯏꯕꯤ ꯃꯗꯨ ꯎꯕꯗ ꯃꯁꯥ ꯄꯨꯝꯕ ꯑꯗꯨ ꯇꯨ ꯆꯨꯡꯈꯤ꯫ ꯃꯄꯤ ꯏꯔꯥꯁꯨ ꯆꯦꯜꯂꯛꯏ꯫ ꯇꯟꯖꯥ ꯑꯗꯨꯗ ꯂꯥꯏꯖꯁꯨ ꯆꯪꯂꯛꯏ꯫ ꯂꯥꯏꯖꯅ, "ꯁꯦ, ꯆꯥꯔꯖ ꯂꯥꯛꯑꯣ꯫ ꯍꯩꯃꯥ, ꯑꯩꯈꯣꯏ ꯆꯦ ꯊꯥꯖꯒꯤ ꯐꯣꯟꯁꯦ ꯂꯥꯛꯏ ꯃꯥꯜꯂꯤꯅꯦ꯫ ꯆꯦ! ꯆꯦ! ꯅꯪꯒꯤ ꯐꯣꯟ ꯂꯥꯛꯑꯦ!" ꯂꯥꯏꯖꯅ ꯀꯧꯕꯗꯨ ꯇꯥꯕꯗ ꯊꯥꯖ ꯕꯥꯠꯔꯨꯝ ꯃꯅꯨꯡꯗꯒꯤ ꯈꯨꯝꯂꯛꯏ꯫ "ꯍꯥ? ꯀꯅꯥꯅꯣ? ꯄꯥꯏꯈꯠꯂꯣ!" ꯂꯥꯏꯖꯁꯨ ꯃꯆꯦꯕꯨ ꯇꯥꯅꯕ ꯂꯥꯎꯏ꯫ "ꯅꯣꯏ ꯗꯥ ꯔꯤꯁꯤꯗꯨꯅꯦ, ꯑꯩ ꯇꯜꯂꯦ!" ꯊꯣꯏꯕꯤꯗꯤ ꯔꯤꯁꯤꯒꯤ ꯃꯤꯡ ꯄꯜꯂꯛꯄꯗ ꯍꯦꯟꯅ ꯂꯩꯇꯥꯗ꯭ꯔꯦ꯫ ꯊꯥꯖꯅ ꯑꯃꯨꯛ, "ꯍꯩꯃꯥ, ꯑꯝꯇ ꯄꯥꯏꯈꯠꯂꯣ ꯍꯥꯏꯕꯅꯦ, ꯑꯩ ꯂꯣꯏꯁꯤꯜꯂꯦ ꯍꯥꯏꯌꯣ, ꯁꯥꯎꯔꯝꯃꯅꯤ ꯍꯥꯏꯕ꯫" ꯂꯥꯏꯖ ꯐꯣꯟ ꯑꯗꯨ ꯄꯥꯏꯈꯠꯂꯤ꯫ "ꯍꯜꯂꯣ, ꯗꯗꯥ, ꯑꯩꯈꯣꯏ ꯆꯦꯗꯣ ꯂꯣꯏꯁꯤꯜꯂꯤꯌꯦ꯫ ꯍꯥꯏꯔꯒꯦ ꯊꯣꯛꯂꯛꯑꯀꯥꯟꯗ꯫ ꯍꯣꯏ, ꯊꯝꯃꯦ꯫" ꯊꯣꯏꯕꯤ ꯋꯥ ꯑꯃꯠꯇ ꯍꯥꯏꯈꯤꯗ꯭ꯔꯦ꯫ ꯄꯦꯟꯅ ꯀꯞꯅꯤꯡꯕ ꯍꯥꯏꯕꯗꯨ ꯐꯥꯎꯔꯛꯏ꯫ ꯂꯥꯏꯖ, "ꯑꯦ, ꯀꯩꯗꯧꯔꯒꯦ ꯚꯥꯏ? ꯀꯥꯏ ꯆꯠꯂꯨꯁꯦ ꯍꯥꯏꯅꯣ?" "ꯊꯕꯛ ꯑꯃ ꯆꯠꯂꯨꯁꯦꯅ ꯍꯥꯏꯒꯦꯅ ꯂꯥꯛꯄꯅꯤ꯫ ꯀꯣꯟꯅ ꯆꯠꯂꯁꯦ꯫ ꯑꯩ ꯀꯣꯛꯁꯦ ꯌꯥꯝꯅ ꯆꯤꯛꯂꯛꯑꯦ꯫" "ꯅꯪ ꯖꯔꯅꯤ ꯂꯥꯛꯄꯒꯤ ꯑꯣꯏꯔꯝꯅꯤꯌꯦ꯫ ꯐꯖꯅ ꯄꯣꯊꯥꯔꯣ, ꯀꯣꯟꯅ ꯆꯠꯄ ꯌꯥꯗꯣꯏ ꯑꯣꯏꯔꯗꯤ꯫" ꯂꯥꯏꯖꯒ ꯊꯣꯏꯕꯤꯒ ꯋꯥꯔꯤ ꯁꯥꯟꯅꯔꯤꯉꯩ ꯇꯟꯖꯥꯗꯨꯗ ꯊꯥꯖꯁꯨ ꯊꯣꯛꯂꯛꯏ꯫ ꯇꯦꯕꯜꯗꯒꯤ ꯐꯣꯟ ꯑꯗꯨ ꯂꯧꯗꯨꯅ ꯔꯤꯁꯤꯗ ꯀꯣꯜ ꯇꯧꯔꯤ꯫ ꯃꯁꯝꯁꯨ ꯇꯩꯊꯣꯛꯏ꯫ ꯐꯣꯟ ꯑꯗꯨ ꯂꯥꯎꯗ ꯁ꯭ꯄꯤꯀꯔꯁꯨ ꯊꯥꯔꯤ꯫ ꯔꯤꯁꯤ ꯐꯣꯟ ꯑꯗꯨ ꯄꯥꯏꯈꯠꯂꯛꯄꯒ ꯍꯥꯏꯔꯛꯂꯝꯃꯤ꯫ "ꯂꯥꯛꯈꯤꯔꯣꯏꯗ꯭ꯔꯣ? ꯂꯥꯛꯑꯣꯏꯗꯣꯏ ꯑꯣꯏꯔꯗꯤ ꯍꯌꯦꯡ ꯑꯣꯏꯅ ꯂꯥꯛꯑꯣ ꯍꯥꯏꯒꯦ ꯇꯧꯕꯅꯤ꯫" "ꯁꯥꯎꯔꯤꯔꯣ? ꯀꯩꯒꯤꯅꯣ? ꯑꯩ ꯊꯣꯛꯂꯛꯑꯦ, ꯂꯩꯔꯝꯃꯣ꯫" "ꯑꯦ, ꯑꯗꯨꯏ ꯅꯠꯇꯤꯌꯦ, ꯑꯩ ꯊꯕꯛ ꯑꯃ ꯆꯠꯀꯗꯕ꯫" "ꯌꯥꯔꯦ, ꯀꯣꯟꯅ ꯆꯠꯂꯣ꯫ ꯑꯩ ꯌꯧꯔꯛꯑꯅꯤ꯫ ꯊꯝꯃꯒꯦꯀꯣ꯫" ꯐꯣꯟ ꯑꯗꯨ ꯊꯝꯈ꯭ꯔꯒ ꯊꯥꯖ ꯂꯣꯏꯁꯤꯟꯅꯕ ꯂꯥꯛꯅꯔꯤ꯫ ꯃꯆꯦꯅ ꯇꯧꯔꯤꯕꯗꯨ ꯎꯗꯨꯅ ꯂꯥꯏꯖꯅ, "ꯁꯟꯗꯦꯁꯤꯗ ꯀꯥꯏꯗꯅꯣ ꯑꯃꯨꯛ?" "ꯅꯣꯠꯁ ꯑꯝꯇ ꯋꯥꯏꯔꯨꯒꯦ ꯇꯧꯕꯅꯤ꯫ ꯍꯌꯦꯡ ꯀꯣꯂꯦꯖꯇ ꯎꯅꯗꯧ ꯂꯩꯔꯁꯤꯕꯨ꯫" "ꯍꯌꯦꯡꯅ ꯍꯌꯦꯡ, ꯉꯁꯤꯅ ꯉꯁꯤ, ꯃꯥꯟꯅꯗꯦ꯫" "ꯅꯣꯏ ꯑꯅꯤꯒꯤꯁꯤꯕꯨ ꯅꯨꯡꯁꯤꯅꯔꯕꯣ ꯆꯦ?" ꯂꯥꯏꯖꯅ ꯍꯪꯂꯛꯄꯗꯨꯗ ꯊꯥꯖꯁꯨ ꯅꯣꯛꯂꯒ ꯈꯨꯝꯃꯛꯏ꯫ "ꯏꯁ, ꯑꯗꯨꯕꯨ ꯍꯦꯛꯇ ꯍꯥꯏꯗꯣꯛꯄ ꯌꯥꯕ꯭ꯔꯣ?" ꯊꯣꯏꯕꯤ ꯉꯥꯡꯅꯔꯤꯕ ꯋꯥꯁꯤꯡ ꯑꯗꯨ ꯇꯥꯕꯗ ꯑꯋꯥꯕ ꯍꯥꯏꯕꯗꯨ ꯑꯣꯏꯔꯤ꯫ ꯑꯗꯨꯕꯨ ꯀꯔꯤ ꯍꯥꯏꯔꯨꯅꯤ? ꯇꯨꯃꯤꯟꯅ ꯃꯆꯤꯟ ꯃꯅꯥꯎ ꯑꯅꯤꯅ ꯁꯥꯟꯅꯔꯤꯕ ꯋꯥꯔꯤ ꯑꯗꯨ ꯃꯨꯟꯅ ꯇꯥꯏ꯫ ꯂꯥꯏꯖ ꯃꯈꯥ ꯇꯥꯔꯛꯏ꯫ "ꯅꯨꯡꯁꯤꯅꯔꯁꯨ ꯑꯐꯕ꯭ꯔꯥ ꯐꯠꯇꯕ꯭ꯔꯥ ꯍꯥꯏꯕꯗꯣ ꯍꯥꯟꯅ ꯈꯪꯗꯣꯛꯎ ꯍꯥꯏꯕꯅꯤꯗ꯫ ꯑꯩꯈꯣꯏ ꯃꯃꯥꯅ ꯍꯥꯏꯕꯗꯗꯤ ꯑꯩꯈꯣꯏꯗꯤ ꯅꯨꯄꯥ ꯌꯥꯎꯗꯕꯅꯤꯅ ꯑꯩꯈꯣꯏ ꯑꯅꯤꯒꯤ ꯃꯔꯛꯇꯒꯤ ꯑꯃꯒꯤꯗꯤ ꯌꯥꯑꯣꯡ ꯏꯜꯂꯅꯤ ꯍꯥꯏꯗꯨꯗꯤ꯫ ꯑꯗꯨꯅ ꯅꯪꯒꯤ ꯅꯨꯄꯥꯗꯣ ꯑꯐꯕ ꯊꯤꯌꯣꯕ, ꯅꯪꯒꯤꯗꯣ ꯑꯣꯏꯅ ꯌꯥꯑꯣꯡ ꯏꯜꯍꯟꯅꯕ꯫" ꯊꯥꯖꯁꯨ ꯑꯃꯨꯛ, "ꯏꯁ, ꯅꯪꯒꯤꯗꯣ ꯑꯣꯏꯅ ꯏꯜꯍꯜꯂꯣ, ꯑꯩꯈꯣꯏꯒꯤꯁꯤꯗꯤ ꯌꯥꯔꯣꯏꯌꯦ, ꯃꯊꯟꯇꯅꯦ꯫" ꯊꯣꯏꯕꯤ ꯁꯥꯟꯅꯔꯤꯕ ꯋꯥꯔꯤ ꯑꯗꯨ ꯇꯥꯕ ꯉꯝꯁꯤꯜꯂꯛꯇ꯭ꯔꯦ꯫ ꯃꯔꯛ ꯊꯠꯇꯨꯅ ꯍꯥꯏꯔꯛꯏ, "ꯂꯥꯏꯖ, ꯑꯩ ꯆꯠꯂꯒꯦ, ꯀꯣꯟꯅ ꯆꯥꯔꯁꯦ꯫ ꯑꯩ ꯏꯁꯥꯁꯦ ꯌꯥꯝ ꯅꯨꯡꯉꯥꯏꯔꯛꯇ꯭ꯔꯦ꯫" ꯂꯥꯏꯖ ꯊꯣꯏꯕꯤꯒꯤ ꯃꯁꯥꯗ ꯄꯥꯏꯔꯒ, "ꯅꯪꯕꯨ ꯑꯩ ꯊꯤꯟꯕꯤꯌꯨꯔꯣ? ꯌꯥꯒꯗ꯭ꯔꯣ?" "ꯌꯥꯅꯤꯗ, ꯑꯩ ꯑꯗꯨꯝ ꯆꯠꯆꯈ꯭ꯔꯒꯦ꯫" ꯊꯣꯏꯕꯤ ꯃꯈꯣꯏꯅ ꯉꯥꯡꯅꯔꯤꯕ ꯃꯌꯥꯝꯁꯤꯡ ꯑꯗꯨ ꯇꯥꯕ ꯉꯝꯗꯗꯅ ꯑꯗꯨꯃꯛ ꯊꯣꯛꯂꯛꯏ꯫ ꯂꯥꯏꯖ ꯊꯥꯖꯗꯤ ꯑꯋꯥꯏ ꯑꯈꯨꯝ ꯇꯧꯅ ꯋꯥꯔꯤ ꯃꯈꯥ ꯁꯥꯟꯅꯗꯨꯅ ꯂꯩꯍꯧꯔꯤ꯫ ꯊꯣꯏꯕꯤꯅ ꯂꯤꯔꯤꯕ ꯋꯥꯔꯤꯁꯤꯡ ꯑꯗꯨ ꯇꯥꯕꯗ ꯔꯤꯁꯤꯅ ꯍꯥꯏꯔꯛꯏ, "ꯁꯥꯟꯅꯔꯤꯕ, ꯉꯥꯡꯅꯔꯤꯕ ꯋꯥꯔꯤ ꯑꯗꯨꯅ ꯅꯪꯅ ꯍꯦꯛꯇ ꯑꯁꯦꯡꯕꯅꯤ ꯁꯦꯡꯗꯕꯅꯤ ꯈꯪꯂꯕ꯭ꯔꯣ?" "ꯅꯨꯃꯤꯠꯇꯣ ꯑꯩ ꯌꯥꯝꯅ ꯀꯞꯈꯤ꯫ ꯑꯍꯤꯡ ꯀꯌꯥꯁꯨ ꯑꯩ ꯇꯨꯝꯈꯤꯗꯦ꯫ ꯅꯪꯕꯨ ꯑꯩꯅ ꯌꯥꯝꯅ ꯋꯥꯔꯧꯈꯤ꯫ ꯅꯪꯅ ꯑꯩꯒꯤ ꯏꯐꯝꯗ ꯍꯥꯏꯔꯝꯕ ꯄꯨꯝꯕ ꯑꯣꯏꯗꯕꯅꯤ, ꯑꯔꯥꯟꯕꯅꯦ ꯈꯟꯈꯤ꯫ ꯊꯥ ꯑꯃꯃꯨꯛꯇꯪ ꯄꯥꯎ ꯐꯥꯎꯅꯗꯕꯗ ꯑꯁꯨꯛ ꯌꯥꯝꯅ ꯍꯣꯡꯕ ꯅꯪꯒꯤ ꯊꯃꯣꯏ꯫" ꯃꯁꯤ ꯍꯥꯏꯅ ꯊꯣꯏꯕꯤ ꯃꯥꯏꯊꯣꯡꯗ ꯇꯥꯔꯛꯂꯤꯕ ꯄꯤꯔꯥꯡ ꯑꯗꯨ ꯈꯨꯅꯝꯅ ꯇꯩꯊꯣꯛꯆꯩ꯫ "ꯊꯣꯏ, ꯑꯩꯕꯨ ꯄꯨꯛꯆꯦꯜ ꯂꯦꯞꯇꯕ ꯃꯤꯔꯣ? ꯑꯩꯅ ꯅꯪ ꯅꯠꯇꯕ ꯀꯅꯥ ꯍꯟꯅ ꯌꯦꯡꯂꯣꯏ ꯍꯥꯏꯈꯤꯕ ꯅꯪꯅ ꯑꯣꯏꯗꯕꯅꯤ ꯈꯜꯂꯕ? ꯃꯗꯨ ꯄꯨꯝꯅꯃꯛ ꯑꯣꯏꯗꯨꯅꯁꯨ ꯅꯪꯅ ꯑꯁꯦꯡꯕꯗꯣ ꯈꯪꯗꯣꯛꯅꯕ ꯍꯣꯠꯅꯈꯤꯗꯦ ꯅꯠꯇ꯭ꯔꯥ?" "ꯍꯣꯠꯅꯈꯤ꯫ ꯅꯪꯕꯨ ꯑꯩꯅ ꯑꯁꯦꯡꯕ ꯑꯃ ꯈꯪꯗꯣꯛꯀꯦ ꯍꯥꯏꯗꯨꯅ ꯑꯩ ꯑꯔꯣꯏꯕ ꯑꯣꯏꯅ ꯅꯪꯕꯨ ꯎꯅꯕ ꯅꯈꯣꯏꯗ ꯂꯥꯛꯈꯤ꯫ ꯅꯨꯃꯤꯠ ꯑꯗꯣ ꯊꯥꯖꯒ ꯅꯪꯒ ꯀꯣꯂꯦꯖ ꯍꯜꯂꯛꯄ ꯃꯥꯜꯂꯤ꯫ ꯅꯈꯣꯏ ꯌꯨꯝꯒꯤ ꯊꯣꯡꯒꯥꯜꯗ ꯅꯣꯛꯇꯨꯅ ꯋꯥꯔꯤ ꯁꯥꯕ ꯑꯩꯅ ꯎꯈꯤ꯫ ꯑꯩ ꯅꯪꯒꯤ ꯅꯐꯝꯗ ꯑꯃꯨꯛ ꯍꯟꯅ ꯌꯦꯠꯂꯔꯣꯏ ꯈꯟꯅ ꯅꯪꯒꯤ ꯅꯅꯥꯛꯇ ꯆꯪꯂꯝꯈꯤꯗꯦ꯫ ꯅꯨꯃꯤꯠ ꯑꯗꯨꯗ ꯑꯩꯅ ꯐꯥꯎꯈꯤꯕ ꯆꯩꯅꯥ, ꯋꯥꯈꯤꯕ, ꯑꯩꯅ ꯈꯟꯈꯤꯕ, ꯅꯪ ꯑꯣꯏꯔꯝꯂꯕꯗꯤ ꯅꯪꯗꯤ ꯀꯔꯤ ꯐꯥꯎꯔꯝꯒꯅꯤ? ꯅꯪꯅ ꯎꯔꯤꯕ, ꯇꯥꯔꯤꯕ ꯈꯔꯗꯨꯅ ꯅꯪꯅ ꯑꯩꯕꯨ ꯆꯤꯡꯅꯔꯝꯕꯗꯤ ꯌꯥꯏ꯫ ꯑꯗꯨꯕꯨ ꯑꯩ ꯊꯥꯖꯗ ꯅꯠꯇꯕ ꯋꯥꯈꯜ ꯑꯃꯠꯇ ꯈꯟꯈꯤꯕ ꯂꯩꯇꯦ, ꯊꯣꯏ꯫ ꯍꯣꯏ, ꯅꯪꯅ ꯃꯗꯨ ꯄꯨꯝꯕ ꯎꯔꯦ꯫ ꯅꯪꯅ ꯎꯔꯤꯕꯗꯣ ꯑꯆꯨꯝꯕꯔꯥ ꯑꯔꯥꯟꯕꯔꯥ ꯍꯥꯏꯕ ꯐꯥꯎꯕꯗꯤ ꯅꯪ ꯊꯤꯗꯣꯛꯄ ꯆꯨꯝꯗꯕ꯭ꯔꯣ? ꯃꯗꯨꯗꯤ ꯅꯪꯅ ꯉꯝꯅꯕ ꯄꯪꯍꯥꯏꯗ ꯍꯥꯏꯕꯅꯤ꯫ ꯃꯔꯝ ꯑꯃ ꯂꯩꯇꯅ ꯅꯨꯄꯤ ꯑꯃꯒ ꯅꯨꯄꯥ ꯑꯃꯒ ꯍꯦꯛꯇ ꯅꯛꯁꯤꯟꯅꯅ ꯂꯣꯏꯅꯔꯝꯒꯗ꯭ꯔꯥ? ꯋꯥꯍꯪꯗ ꯋꯥꯍꯪꯅ ꯄꯥꯎꯈꯨꯝ ꯑꯣꯏꯔꯦ꯫ ꯄꯦꯟꯗꯕ ꯂꯤꯁꯤꯡ ꯐꯣꯡꯗꯣꯛꯅꯔꯦ꯫ ꯃꯇꯝ ꯀꯨꯏꯅ ꯑꯣꯝꯗꯨꯅ ꯊꯝꯂꯝꯕ ꯃꯩꯒꯤ ꯆꯤꯡꯒꯨꯝ ꯀꯥꯏꯔꯦ꯫ ꯅꯨꯡ ꯍꯨꯟꯅꯔꯗꯤ ꯂꯦꯞꯇꯦ ꯍꯥꯏꯕꯗꯨꯅꯤ꯫ ꯂꯣꯏꯅꯕ, ꯇꯤꯟꯅꯕ, ꯆꯠꯃꯤꯟꯅꯕ ꯄꯨꯝꯅꯃꯛ ꯍꯦꯛꯇ ꯅꯨꯡꯁꯤꯅꯕꯅꯦ ꯍꯥꯏꯕꯗꯨꯗꯤ ꯌꯥꯝꯅ ꯂꯥꯟꯒꯅꯤ꯫ ꯃꯥꯅ ꯑꯩꯕꯨ ꯀꯔꯤꯅꯤ ꯍꯥꯏꯅ ꯈꯜꯂꯝꯒꯅꯤ ꯈꯜꯂꯝꯃꯣꯏ ꯍꯥꯏꯕ ꯑꯩ ꯈꯪꯗꯦ꯫ ꯑꯩꯅꯗꯤ ꯃꯥ ꯏꯆꯝ ꯆꯝꯅ ꯈꯟꯕ ꯅꯠꯇꯅ ꯑꯍꯦꯟꯕ ꯀꯔꯤꯁꯨ ꯈꯟꯈꯤꯗꯦ꯫ ꯃꯗꯨꯗ ꯑꯩꯅ ꯊꯥꯖꯒꯗꯕ ꯃꯔꯝꯁꯦ ꯀꯥꯏꯗꯅꯣ? ꯅꯣꯏꯒꯤ ꯅꯋꯣꯡ, ꯅꯣꯏꯒꯤ ꯅꯇꯧ, ꯑꯩꯁꯨ ꯆꯥꯛ ꯆꯥꯔꯤꯕ ꯃꯤ ꯑꯃ ꯑꯣꯏꯕꯅꯤꯅ ꯈꯔ ꯃꯈꯩꯗꯤ ꯈꯪꯉꯤ꯫ ꯅꯪ ꯑꯣꯏꯔꯕꯁꯨ ꯈꯟꯐꯝ ꯊꯣꯛꯄꯅꯤ꯫ ꯊꯣꯏ, ꯑꯩꯅ ꯑꯁꯨꯛ ꯐꯖꯅ ꯍꯥꯏꯕꯁꯤꯗ ꯅꯪꯅ ꯑꯩꯕꯨ ꯊꯥꯖꯗ꯭ꯔꯤꯕꯁꯦ ꯀꯔꯤꯒꯤꯅꯣ? ꯐꯔꯦ, ꯅꯪꯅ ꯌꯥꯝꯅ ꯊꯥꯖꯗ꯭ꯔꯕꯗꯤ ꯍꯌꯦꯡ ꯄꯨꯡ 10 ꯇꯥꯕ ꯃꯇꯝꯗ ꯑꯩ ꯅꯪꯕꯨ ꯂꯧꯕ ꯁꯣꯏꯗꯅ ꯂꯥꯛꯀꯦ꯫ ꯊꯣꯏꯕꯤ, ꯃꯇꯝꯗꯨꯗ ꯑꯁꯦꯡꯕ ꯄꯨꯝꯕ ꯑꯩꯅ ꯈꯪꯍꯟꯒꯅꯤ꯫ ꯑꯩ ꯂꯥꯛꯄ ꯉꯝꯃꯣꯏ꯫ ꯉꯁꯤ ꯏꯕꯥꯅꯤ ꯎꯅꯔꯤꯕꯁꯤꯅ ꯑꯔꯣꯏꯕ ꯑꯣꯏꯁꯦ꯫ ꯊꯣꯏ, ꯀꯩꯒꯤꯅꯣ ꯅꯪꯅ ꯑꯁꯨꯛ ꯌꯥꯝꯅ ꯑꯅꯝ ꯀꯜꯂꯤꯁꯤꯕꯣ? ꯑꯗꯨꯗꯤ ꯅꯪꯅ ꯑꯩꯒ ꯀꯥꯏꯅꯅꯤꯡꯉꯒ ꯑꯩꯉꯣꯟꯗ ꯏꯔꯥꯜ ꯁꯤꯖꯤꯜꯂꯝꯃꯒꯦ ꯈꯟꯕꯅꯤ꯫ ꯈꯨꯗꯣꯡꯆꯥꯕ ꯂꯧꯗꯨꯅ ꯑꯩꯕꯨ ꯃꯇꯤꯛ ꯆꯥꯗꯦ ꯍꯥꯏꯗꯨꯅ ꯃꯤꯔꯥꯏꯔꯒꯦ ꯈꯟꯕ ꯅꯠꯇ꯭ꯔꯣ? ꯃꯈꯣꯏ ꯑꯅꯤ ꯑꯗꯨ ꯈꯣꯟꯅ ꯁꯨꯝ ꯀꯟꯈꯠꯅꯔꯛꯏ, ꯑꯋꯥꯏ ꯑꯈꯨꯝ ꯇꯧꯅꯩ꯫ ꯅꯔꯥꯟ ꯀꯨꯞꯁꯤꯟꯅꯕ ꯍꯣꯠꯅꯕꯗ ꯑꯩꯕꯨ ꯑꯍꯦꯟꯕꯤ ꯄꯥꯝꯕꯤ ꯑꯃ ꯑꯣꯏꯅꯗꯤ ꯎꯒꯅꯨ꯫ ꯑꯩꯅ ꯍꯥꯏꯕꯁꯤꯗ ꯀꯔꯤ ꯂꯥꯟꯕ ꯌꯥꯎꯒꯦ? ꯐꯔꯦ, ꯑꯗꯨ ꯑꯣꯏꯔꯕꯗꯤ ꯅꯪ ꯍꯌꯦꯡ ꯂꯥꯛꯀꯦꯔꯥ ꯂꯥꯛꯑꯣꯏꯒꯦꯔꯥ? ꯁꯦꯡꯅ ꯍꯥꯏꯌꯨ꯫ ꯉꯁꯥꯏꯗꯒꯤ ꯑꯩꯅ ꯍꯥꯏꯔꯤꯕꯁꯦ ꯁꯦꯡꯅ ꯍꯥꯏꯔꯕꯅꯤ꯫ ꯑꯩ ꯂꯥꯛꯑꯣꯏ꯫ ꯅꯪ ꯑꯩꯕꯨ ꯀꯥꯎꯊꯣꯛꯈ꯭ꯔꯣ꯫ ꯅꯪ ꯁꯨꯛꯂꯥꯛ ꯂꯥꯛꯑꯔꯣꯏ? ꯑꯩꯕꯨ ꯋꯥꯔꯧꯕꯤꯅꯨ꯫ ꯃꯁꯤ ꯍꯥꯏꯅ ꯃꯈꯨꯠ ꯑꯅꯤ ꯀꯔꯟ ꯆꯠꯂꯒ ꯇꯨꯃꯤꯟꯅ ꯊꯣꯡꯅꯥꯎꯗ ꯌꯦꯡꯂꯒ ꯐꯝꯈ꯭ꯔꯦ꯫ ꯔꯤꯁꯤ ꯀꯔꯤꯒꯨꯝꯕ ꯑꯃ ꯒꯥꯔꯤꯒꯤ ꯃꯅꯨꯡꯗ ꯀꯣꯏꯊꯤ ꯊꯤꯕꯒꯨꯝꯅ ꯀꯣꯏꯌꯦꯡ ꯌꯦꯡꯂꯤ꯫ ꯀꯤ ꯆꯦꯟ ꯑꯃ ꯂꯩꯕꯗꯨ ꯎꯔꯦ꯫ ꯀꯥꯇꯤ ꯃꯆꯥ ꯑꯃꯒ ꯅꯦꯜ ꯀꯇꯔ ꯑꯃꯒ ꯄꯨꯟꯅ ꯌꯥꯜꯂꯤ꯫ ꯅꯥꯀꯟꯗ ꯊꯥꯡ ꯃꯆꯥ ꯑꯃꯁꯨ ꯌꯥꯎꯔꯝꯃꯤ꯫ ꯊꯥꯡ ꯑꯗꯨ ꯇꯥꯞ ꯂꯧꯔꯒ ꯊꯧꯔꯕ ꯃꯌꯥ ꯑꯗꯨꯅ ꯃꯈꯨꯠꯇ ꯁꯥꯡꯅ ꯆꯤꯡꯊꯔꯛꯏ꯫ ꯊꯣꯏꯕꯤ ꯇꯧꯔꯤꯕꯗꯨ ꯎꯕꯗ ꯄꯥꯈꯠꯅ ꯂꯥꯎꯔꯛꯏ, "ꯑꯦ, ꯗꯗꯥ!"